ꯀꯣꯏ ꯉꯧꯔꯝꯗꯦ, ꯀꯣꯏ ꯉꯧꯔꯛꯑꯦ꯫ ꯃꯤꯠ ꯎꯕꯒꯤ ꯆꯥꯡ ꯍꯟꯊꯔꯛꯂꯦ꯫ ꯍꯛꯆꯥꯡꯒꯤ ꯆꯃꯔꯥ ꯃꯎꯟ ꯑꯁꯤ ꯇꯤꯡꯅ ꯂꯩꯔꯝꯕꯅꯤ, ꯈꯨꯏꯊꯔꯛꯂꯦ꯫ ꯀꯌꯥꯝ ꯀꯨꯏꯅ ꯂꯩꯈꯤꯗꯅꯤ, ꯏꯄꯥ ꯏꯄꯥ ꯏꯆꯤꯟ ꯏꯅꯥꯎꯁꯤꯡ? ꯑꯩꯈꯣꯏꯒꯤ ꯄꯨꯟꯁꯤꯁꯤ ꯅꯨꯃꯤꯗꯥꯡ ꯋꯥꯏꯔꯝ ꯑꯁꯔꯒꯤ ꯑꯊꯦꯡꯕ ꯍꯥꯏꯕꯗꯨ ꯌꯧꯔꯕꯅꯤ꯫ ꯁꯨꯞꯅꯒꯤ ꯁꯨꯠ ꯑꯃꯈꯛꯇ ꯉꯥꯏꯔꯕꯅꯤ ꯍꯟꯒꯗꯕꯁꯤ꯫ ꯑꯩꯈꯣꯏ ꯌꯥꯝꯅ ꯃꯨꯟꯅ ꯈꯜꯍꯧꯁꯤ, ꯃꯨꯟꯅ ꯈꯜꯍꯧꯁꯤ꯫ ꯏꯃꯥ ꯏꯟꯗꯣꯜ ꯏꯆꯦ ꯃꯤꯆꯜꯁꯤꯡ, ꯑꯄꯥꯝꯕ, ꯅꯨꯡꯉꯥꯏꯕ, ꯑꯄꯦꯟꯕ, ꯑꯊꯨꯝꯕ ꯀꯌꯥꯅ ꯃꯥꯡ ꯊꯥꯈ꯭ꯔꯒ ꯑꯜꯂꯥꯒꯤ ꯏꯕꯥꯗꯠꯇꯨ ꯇꯧꯍꯧꯗ꯭ꯔꯕꯗꯤ ꯃꯧꯠꯀꯤ ꯄꯨꯡꯐꯝꯗ ꯌꯧꯁꯤꯜꯂꯛꯈꯤꯕ ꯃꯝꯂꯕ ꯀꯕꯔꯗ ꯋꯥꯔꯨꯅꯤꯗꯣ꯫ ꯗꯨꯅꯤꯌꯥꯁꯨ ꯑꯍꯜ ꯑꯣꯏꯔꯦ꯫ ꯃꯤꯑꯣꯏꯕꯗ ꯄꯤꯔꯤꯕ ꯇꯥꯡꯀꯛ ꯑꯍꯨꯝꯅꯤ꯫ ꯑꯉꯥꯡꯒꯤ ꯄꯨꯟꯁꯤ ꯑꯃ, ꯄꯥꯈꯪꯒꯤ ꯄꯨꯟꯁꯤ ꯑꯃ, ꯑꯍꯜꯒꯤ ꯄꯨꯟꯁꯤ ꯑꯃ꯫ ꯁꯨꯒꯨꯝꯅ ꯗꯨꯅꯤꯌꯥꯒꯤꯁꯨ ꯑꯍꯨꯝꯅꯤ꯫ ꯗꯨꯅꯤꯌꯥꯒꯤ ꯑꯉꯥꯡꯒꯤ ꯄꯨꯟꯁꯤ ꯑꯃ, ꯄꯥꯈꯪꯒꯤ ꯄꯨꯟꯁꯤ ꯑꯃ, ꯑꯍꯜꯒꯤ ꯄꯨꯟꯁꯤ ꯑꯃ꯫ ꯗꯨꯅꯤꯌꯥꯒꯤ ꯑꯉꯥꯡꯒꯤ ꯄꯨꯟꯁꯤꯅ ꯍꯖꯔꯠ ꯑꯥꯗꯝ ꯑꯂꯩꯍꯤ ꯁꯂꯥꯇꯨ ꯋꯁꯂꯥꯝꯗꯒꯤ ꯂꯧꯔꯒ ꯍꯖꯔꯠ ꯅꯨ ꯑꯂꯩꯍꯤ ꯁꯂꯥꯇꯨ ꯋꯁꯂꯥꯝ ꯐꯥꯎꯕꯒꯤ ꯃꯔꯛꯀꯤ ꯃꯇꯝꯁꯤ ꯗꯨꯅꯤꯌꯥꯒꯤ ꯑꯉꯥꯡ ꯑꯣꯏꯕꯒꯤ ꯃꯇꯝꯅꯤ꯫ ꯍꯖꯔꯠ ꯅꯨꯍ ꯑꯂꯩꯍꯤ ꯁꯂꯥꯇꯨ ꯋꯁꯂꯥꯝꯗꯒꯤ ꯂꯧꯔꯒ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯒꯤ ꯃꯇꯝ ꯐꯥꯎꯕ ꯁꯤꯅ ꯗꯨꯅꯤꯌꯥꯒꯤ ꯄꯥꯈꯪ ꯑꯣꯏꯕꯒꯤ ꯃꯇꯝꯅꯤ꯫ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯗꯒꯤ ꯂꯧꯔꯒ ꯀꯌꯥꯃꯠꯀꯤ ꯅꯨꯃꯤꯠ ꯐꯥꯎꯕ ꯑꯁꯤꯅ ꯗꯨꯅꯤꯌꯥꯒꯤ ꯑꯍꯜ ꯑꯣꯏꯕꯒꯤ ꯃꯇꯝꯅꯤ꯫ ꯑꯗꯣ ꯍꯧꯖꯤꯛ ꯗꯨꯅꯤꯌꯥꯁꯤꯁꯨ ꯑꯍꯜ ꯑꯣꯏꯔꯦ꯫ ꯃꯥꯁꯨ ꯂꯣꯏꯕꯒꯤ ꯇꯥꯏꯃꯤꯡ ꯑꯃ ꯂꯥꯛꯑꯅꯤ꯫ ꯂꯣꯏꯕꯒꯤ ꯇꯥꯏꯃꯤꯡ ꯑꯃ ꯂꯥꯛꯑꯅꯤ꯫ ꯂꯥꯛꯄꯒꯤ ꯈꯨꯗꯝ 100ꯒꯤ ꯃꯅꯨꯡꯗ 90ꯗꯤ ꯐꯪꯉꯦ꯫ 100ꯀꯤ ꯃꯅꯨꯡꯗ 90 ꯐꯪꯉꯦ ꯈꯨꯗꯝꯁꯤ꯫ ꯁꯣꯝꯗꯒꯤ 10 ꯈꯛꯇ ꯉꯥꯏꯔꯦ꯫ 10ꯁꯤ ꯌꯧꯁꯤꯜꯂꯛꯄ ꯃꯇꯝꯗ ꯀꯌꯥꯃꯠ ꯍꯥꯏꯕꯗꯨ ꯃꯥꯒꯤꯁꯨ ꯑꯣꯏꯔꯅꯤ, ꯗꯨꯅꯤꯌꯥꯒꯤ ꯃꯧꯠ ꯍꯥꯏꯕꯗꯨ ꯑꯣꯏꯔꯅꯤ꯫ ꯑꯉꯥꯡ ꯑꯣꯏꯔꯤꯉꯩꯒꯤ ꯄꯨꯟꯁꯤꯗ ꯑꯉꯥꯡꯒꯤ ꯄꯨꯟꯁꯤꯗ ꯍꯧꯈꯤ꯫ ꯄꯥꯈꯪ ꯑꯣꯏꯔꯛꯄ ꯃꯇꯝꯗ ꯄꯥꯈꯪꯒꯤ ꯄꯨꯟꯁꯤꯗ ꯍꯧꯈꯤ, ꯏꯕꯥꯗꯠ ꯌꯥꯝꯅ ꯀꯟꯅ ꯇꯧꯗꯦ꯫ ꯑꯍꯜ ꯑꯣꯏꯔꯛꯄꯒꯤ ꯄꯨꯟꯁꯤꯗ ꯏꯕꯥꯗꯠ ꯈꯔ ꯇꯧꯏ꯫ ꯏꯕꯥꯗꯠ ꯈꯔ ꯇꯧꯔꯤꯕ ꯑꯗꯨꯒꯤꯗꯨꯗ ꯑꯜꯂꯥꯍ ꯋꯥꯍꯗꯍꯨ ꯂꯥ ꯁꯔꯤꯛ ꯃꯄꯨ ꯃꯍꯥꯛꯅ ꯃꯥꯏ ꯄꯥꯛꯍꯟꯕꯤꯒꯦ ꯍꯥꯏꯔꯒꯅ ꯃꯥꯒꯤ ꯋꯥꯅꯤ, ꯑꯗꯨꯒ ꯃꯥꯏ ꯄꯥꯛꯄꯒꯤ ꯂꯤꯃꯤꯠꯇꯣ ꯃꯗꯨꯒꯤꯗꯨ ꯌꯧꯕ ꯉꯝꯕ꯭ꯔꯥ ꯅꯠꯇ꯭ꯔꯒ ꯉꯝꯗꯕ꯭ꯔꯥ ꯍꯥꯏꯅ ꯆꯥꯡ ꯇꯧꯕꯗꯗꯤ ꯑꯣꯏꯗꯦ꯫ ꯃꯗꯨꯅ ꯌꯧꯅꯤ ꯍꯥꯏꯕꯁꯤ ꯑꯣꯏꯗꯦ꯫ ꯑꯜꯂꯥꯍ ꯋꯥꯍꯗꯍꯨ ꯂꯥ ꯁꯔꯤꯛ ꯃꯄꯨ ꯃꯍꯥꯛꯀꯤ ꯀꯨꯗꯔꯠꯅ ꯑꯩꯈꯣꯏ ꯈꯨꯗꯤꯡꯃꯛ ꯃꯐꯝꯁꯤꯗ ꯐꯝꯃꯤ꯫ ꯑꯜꯂꯥꯍꯒꯤ ꯀꯨꯗꯔꯠꯇꯒꯤꯅꯤꯀꯣ ꯐꯝꯃꯤꯁꯤ꯫ ꯅꯠꯇ꯭ꯔꯅꯦ? ꯑꯜꯂꯥꯍꯒꯤ ꯍꯨꯀꯨꯝꯗꯒꯤ ꯑꯩꯈꯣꯏ ꯆꯥꯔꯤ, ꯑꯜꯂꯥꯍꯒꯤ ꯍꯨꯀꯨꯝꯗꯒꯤ ꯊꯛꯏ, ꯑꯜꯂꯥꯍꯒꯤ ꯍꯨꯀꯨꯝꯗꯒꯤ ꯆꯠꯂꯤ, ꯑꯜꯂꯥꯍꯒꯤ ꯍꯨꯀꯨꯝꯗꯒꯤ ꯂꯩꯔꯤ꯫ ꯃꯥꯒꯤ ꯍꯨꯀꯨꯝ ꯂꯩꯔꯤꯕ ꯃꯈꯩ ꯑꯩꯈꯣꯏ ꯂꯩꯒꯅꯤ, ꯃꯥꯒꯤ ꯍꯨꯀꯨꯝꯗꯣ ꯂꯣꯏꯍꯜꯂꯒꯦ ꯍꯥꯏꯕ ꯃꯤꯀꯨꯞꯇ ꯂꯣꯏꯒꯅꯤ꯫ ꯅꯨꯡꯊꯤꯟ ꯑꯉꯥꯟꯕꯗ ꯑꯩꯈꯣꯏ ꯂꯩꯔꯝꯕ꯭ꯔꯥ? ꯂꯩꯔꯝꯃꯤ꯫ ꯍꯧꯖꯤꯛ ꯑꯃꯝꯕꯗꯅꯤ꯫ ꯑꯩꯈꯣꯏ ꯑꯃꯨꯛ ꯁꯤꯒꯅꯤ꯫ ꯍꯤꯡꯉꯝꯕꯗꯒꯤ ꯑꯃꯨꯛ ꯁꯤꯕ, ꯉꯥꯜꯂꯝꯕꯗꯒꯤ ꯃꯝꯃꯛꯄ꯫ ꯈꯨꯗꯝꯅꯤ, ꯉꯥꯜꯂꯝꯕꯗꯒꯤ ꯃꯝꯂꯛꯄ, ꯃꯝꯃꯒ ꯑꯗꯨꯝ ꯂꯩꯍꯟꯕ꯭ꯔꯥ? ꯂꯩꯍꯟꯗꯦ, ꯑꯃꯨꯛꯀ ꯉꯥꯜꯍꯜꯂꯤ꯫ ꯁꯨꯝ ꯇꯧꯗꯅ ꯍꯤꯡꯉꯝꯕꯗꯒꯤ ꯁꯤꯍꯟꯒꯅꯤ, ꯁꯤꯔꯕ ꯃꯇꯨꯡꯗ ꯑꯃꯨꯛ ꯍꯤꯡꯍꯟꯒꯅꯤ꯫ ꯁꯤꯅꯤ꯫ ꯉꯥꯜꯂꯝꯕꯗꯒꯤ ꯃꯝꯍꯜꯂꯤ, ꯑꯗꯨꯒ ꯃꯔꯛꯇ ꯑꯃ ꯂꯩ, ꯑꯉꯥꯟꯕꯁꯨ ꯈꯔ ꯐꯪꯕ, ꯑꯃꯝꯕꯁꯨ ꯈꯔ ꯐꯪꯕ꯫ ꯑꯁꯔꯒꯤ ꯑꯊꯦꯡꯕ, ꯃꯒ꯭ꯔꯤꯕꯀꯤꯅ ꯑꯍꯧꯕ ꯈꯔ ꯐꯪꯕ꯫ ꯃꯤꯑꯣꯏꯕ ꯍꯥꯏꯕ ꯃꯤꯑꯣꯏꯕꯁꯤ ꯍꯤꯡꯉꯤꯉꯩ ꯃꯇꯝꯗ ꯏꯄꯥꯅꯤ, ꯏꯃꯥꯅꯤ ꯌꯥꯝꯅ ꯅꯨꯡꯁꯤ꯫ ꯁꯤꯔꯕ, ꯊꯋꯥꯏꯒ ꯍꯛꯆꯥꯡꯒ ꯈꯥꯏꯅꯔꯕ, ꯈꯥꯡꯂꯦꯜꯂꯒ ꯂꯩꯕ ꯃꯇꯝꯗ ꯈꯔ ꯅꯨꯡꯁꯤꯔꯤ꯫ ꯅꯨꯡꯁꯤꯕꯒꯤ ꯈꯨꯗꯝꯗꯤ ꯏꯃꯥꯒꯤ ꯃꯃꯤꯠ ꯃꯃꯥꯏꯗꯨ ꯑꯃꯨꯛꯇ ꯌꯦꯡꯍꯧꯒꯦ ꯍꯥꯏꯅ ꯀꯨꯞꯄꯤꯕ ꯐꯤ ꯑꯉꯧꯕꯗꯣ ꯍꯥꯡꯗꯣꯛꯑꯒ ꯏꯃꯥꯒꯤ ꯃꯃꯥꯏꯗꯨ ꯌꯦꯡꯉꯤ꯫ ꯕꯕꯥꯒꯤ ꯃꯃꯥꯏꯗꯨ ꯑꯝꯇꯗꯤ ꯎꯍꯧꯒꯦ ꯍꯥꯏꯅ ꯐꯤꯗꯨ ꯍꯥꯡꯗꯣꯛꯑꯒ ꯌꯦꯡꯉꯤ, ꯎꯍꯧꯏ꯫ ꯅꯨꯡꯁꯤꯕꯒꯤ ꯈꯔ ꯂꯩꯕꯒꯤ ꯃꯔꯝꯗꯒꯤꯅꯤ꯫ ꯑꯗꯨꯒ ꯃꯗꯨꯒꯤ ꯅꯨꯡꯁꯤꯕꯗꯣ ꯍꯥꯏꯔꯤꯕ ꯃꯌꯠ ꯑꯗꯨꯗ, ꯑꯁꯤꯕꯗꯨꯗ ꯌꯥꯝꯅ ꯁꯥꯡꯅ ꯂꯩꯕ ꯉꯝꯕ꯭ꯔꯥ ꯍꯥꯏꯕꯗꯤ ꯂꯩꯕ ꯉꯝꯗꯦ, ꯉꯝꯃꯣꯏ ꯍꯥꯏꯗꯨꯅꯅꯤ ꯀꯕꯔꯗ ꯑꯃꯨꯛ ꯄꯨꯔꯒ ꯐꯨꯝꯃꯤꯕꯁꯤ꯫ ꯀꯕꯔꯗ ꯑꯃꯨꯛ ꯄꯨꯔꯒ ꯐꯨꯝꯃꯦ, ꯎꯗ꯭ꯔꯦ꯫ ꯑꯗꯨ ꯐꯨꯝꯈ꯭ꯔꯤꯕ ꯃꯤꯗꯨ ꯍꯌꯦꯡ ꯑꯃꯨꯛꯀ ꯍꯧꯒꯠꯀꯅꯦꯕ꯫ ꯉꯥꯜꯂꯝꯕꯗꯒꯤ ꯃꯝꯕ, ꯃꯝꯕꯗꯒꯤ ꯑꯃꯨꯛꯀ ꯉꯥꯟꯕ, ꯍꯤꯡꯉꯝꯕꯗꯒꯤ ꯁꯤꯕ, ꯁꯤꯔꯕ ꯃꯇꯨꯡꯗ ꯑꯃꯨꯛꯀ ꯍꯧꯒꯠꯄ, ꯁꯤꯅꯤ꯫ ꯑꯗꯨ ꯍꯧꯒꯠꯂꯕ ꯃꯇꯨꯡꯗ ꯑꯩꯈꯣꯏ ꯈꯨꯗꯤꯡꯃꯛꯁꯤ ꯖꯃꯥꯠꯁꯤ ꯄꯨꯟꯒꯗ꯭ꯔꯥ ꯍꯥꯏꯕꯕꯨ ꯖꯃꯥꯠꯁꯤ ꯄꯨꯜꯂꯣꯏꯗꯧꯔꯤ꯫ ꯖꯃꯥꯠꯁꯤ ꯄꯨꯜꯂꯣꯏꯗꯧꯔꯤ꯫ ꯃꯍꯜꯂꯥ ꯑꯃꯗ ꯂꯩꯕ ꯃꯤꯑꯣꯏ 100ꯗꯨ ꯂꯣꯏꯅꯃꯛ ꯃꯁꯖꯤꯗꯇ ꯊꯣꯛꯑꯒ ꯖꯃꯥꯠꯀꯤ ꯅꯃꯥꯖ ꯁꯣꯜꯂꯨ ꯍꯥꯏꯕꯅꯤ꯫ ꯁꯣꯟꯕꯒꯤ ꯃꯁꯤꯡꯒ ꯁꯣꯟꯗꯕꯒꯤ ꯃꯁꯤꯡꯒ ꯌꯦꯡꯕꯗ ꯁꯔꯨꯛ ꯑꯍꯨꯝꯗ ꯑꯅꯤ ꯑꯃꯗꯤ ꯃꯁꯖꯤꯗꯇ ꯅꯃꯥꯖ ꯁꯣꯜꯂꯦ, ꯑꯃꯗꯤ ꯁꯣꯟꯗꯦ꯫ ꯑꯅꯤ ꯑꯃ ꯁꯣꯜꯂꯤꯕꯁꯦ, ꯃꯁꯤ ꯀꯌꯥꯃꯠꯀꯤ ꯅꯨꯃꯤꯠꯇ ꯃꯈꯣꯏ ꯑꯅꯤꯁꯤ, ꯒ꯭ꯔꯨꯞ ꯑꯅꯤꯁꯤ ꯄꯨꯟꯅ ꯍꯧꯒꯠꯀꯅꯤ, ꯑꯗꯨꯒ ꯌꯥꯎꯍꯧꯗꯕ ꯒ꯭ꯔꯨꯞ ꯑꯃ ꯌꯥꯎꯔꯤꯕꯁꯦ, ꯁꯤꯒꯤꯁꯤ ꯑꯅꯤꯗꯨꯒꯤ ꯃꯔꯛꯇ ꯇꯤꯜꯂꯣꯏ, ꯃꯈꯣꯏ ꯇꯣꯉꯥꯟꯒꯅꯤ꯫ ꯃꯑꯣꯡ ꯑꯁꯤꯒꯨꯝꯅ ꯅꯨꯄꯤꯁꯤꯡꯗ ꯄꯔꯗꯥ ꯇꯧꯕꯁꯤ ꯑꯜꯂꯥꯍꯒꯤ ꯑꯄꯥꯝꯕ, ꯔꯁꯨꯜꯒꯤ ꯑꯄꯥꯝꯕ, ꯏꯃꯥ ꯏꯕꯦꯝꯃ ꯐꯥꯇꯤꯃꯥ ꯔꯗꯤꯌꯜꯂꯥꯍꯨ ꯇꯥꯂꯥ ꯑꯟꯍꯥꯒꯤ ꯑꯄꯥꯝꯕ꯫ ꯄꯔꯗꯥ ꯇꯧꯕꯤ ꯅꯨꯄꯤꯁꯤꯡ ꯒ꯭ꯔꯨꯞ ꯑꯃ ꯍꯧꯒꯅꯤ, ꯄꯔꯗꯥ ꯇꯧꯗꯕꯤ ꯅꯨꯄꯤꯁꯤꯡ ꯒ꯭ꯔꯨꯞ ꯑꯃ ꯍꯧꯒꯅꯤ, ꯑꯅꯤꯗꯨ ꯄꯨꯜꯂꯣꯏ꯫ ꯃꯑꯣꯡ ꯑꯁꯤꯒꯨꯝꯅ ꯃꯄꯥ ꯑꯃꯒꯤ ꯃꯃꯥ ꯑꯃꯒꯤ ꯁꯦꯕꯥ ꯇꯧꯈꯤꯕ ꯃꯆꯥꯗꯨ, ꯃꯗꯨꯒꯤꯗꯨ ꯅꯥꯀꯜꯗ ꯒ꯭ꯔꯨꯞ ꯑꯃ ꯍꯧꯒꯅꯤ꯫ ꯁꯦꯕꯥ ꯇꯧꯗꯕ, ꯃꯄꯥꯗ ꯃꯃꯥꯗ ꯑꯋꯥꯕ ꯄꯤꯕ, ꯃꯄꯥꯗ ꯃꯃꯥꯗ ꯅꯪꯍꯟꯕ, ꯑꯣꯠ ꯅꯩꯈꯤꯕ ꯃꯆꯥ ꯑꯗꯨ ꯉꯁꯥꯏ ꯁꯣꯝꯗ ꯁꯦꯕꯥ ꯇꯧꯈꯤꯕ ꯃꯆꯥꯗꯨꯒꯤ ꯃꯔꯛꯇ ꯆꯪꯒꯗ꯭ꯔꯥ, ꯂꯩꯍꯟꯒꯗ꯭ꯔꯥ? ꯂꯩꯍꯜꯂꯣꯏ, ꯃꯥ ꯇꯣꯉꯥꯟꯒꯅꯤ꯫ ꯗꯨꯅꯤꯌꯥꯗ ꯃꯇꯩ ꯃꯅꯥꯎ ꯑꯅꯤ ꯄꯥꯟꯃꯤꯟꯅꯔꯤꯕ ꯅꯨꯄꯤꯅ ꯅꯨꯄꯥꯅ ꯍꯥꯏꯕ ꯈꯨꯗꯤꯡꯃꯛ ꯏꯜꯂꯒ ꯐꯅ ꯍꯥꯏꯔꯛꯑꯕꯁꯨ ꯑꯩꯒꯤ ꯅꯨꯄꯥꯅꯤ, ꯐꯠꯇꯅ ꯍꯥꯏꯔꯛꯑꯕꯁꯨ ꯑꯩꯒꯤ ꯅꯨꯄꯥꯅꯤ, ꯆꯩꯔꯛꯑꯕꯁꯨ ꯑꯩꯒꯤ ꯅꯨꯄꯥꯅꯤ, ꯅꯨꯡꯁꯤꯅ ꯌꯦꯡꯉꯛꯑꯕꯁꯨ ꯑꯩꯒꯤ ꯅꯨꯄꯥꯅꯤ, ꯑꯩꯗꯤ ꯃꯥꯒꯤ ꯅꯨꯄꯤꯅꯤ꯫ ꯍꯔ ꯍꯥꯂꯠꯇ ꯑꯩ ꯁꯕꯔ ꯇꯧꯔꯒ ꯃꯥꯒꯤ ꯑꯅꯤꯡꯕ ꯑꯄꯥꯝꯕ ꯈꯨꯗꯤꯡꯃꯛ ꯑꯩ ꯊꯨꯡꯍꯟꯒꯅꯤ, ꯁꯦꯕꯥ ꯇꯧꯒꯅꯤ ꯍꯥꯏꯅ ꯑꯁꯥꯎꯕ ꯄꯣꯛꯇꯕꯤꯗ ꯁꯦꯕꯥ ꯇꯧꯔꯤꯕꯤ ꯅꯨꯄꯤ ꯀꯥꯡꯕꯨꯗꯣ, ꯃꯗꯨꯒꯤꯗꯨꯅ ꯅꯥꯀꯜ ꯑꯃꯗ ꯍꯧꯒꯅꯤ꯫ ꯑꯗꯨꯒ ꯅꯨꯄꯥꯗ ꯑꯋꯥꯕ ꯄꯤꯔꯤꯕ, ꯅꯨꯄꯥꯗ ꯆꯩꯔꯤꯕ, ꯅꯨꯄꯥꯗ ꯉꯥꯡꯉꯤꯕ, ꯅꯨꯄꯥꯗ ꯊꯛꯁꯤ ꯈꯥꯁꯤ ꯅꯥꯏꯗꯅ ꯇꯧꯕꯤꯔꯤꯕ ꯅꯨꯄꯤꯗꯣ, ꯃꯗꯨꯒꯤꯗꯨꯅ ꯅꯥꯀꯜ ꯑꯃꯗ ꯍꯧꯒꯅꯤ꯫ ꯒ꯭ꯔꯨꯞ ꯒ꯭ꯔꯨꯞꯁꯦ ꯑꯃ ꯐꯥꯎꯕ ꯃꯥꯟꯅꯔꯣꯏ, ꯃꯐꯝ ꯑꯃꯗ ꯍꯧꯃꯤꯟꯅꯔꯣꯏ, ꯇꯣꯉꯥꯟꯒꯅꯤ꯫ ꯃꯗꯨꯗꯤ ꯑꯩꯒꯤ ꯇꯔꯞꯇꯒꯤ ꯅꯠꯇꯦ, ꯁꯨꯔꯥ ꯌꯥꯁꯤꯟꯒꯤ ꯃꯅꯨꯡꯗ ꯌꯥꯎꯕ ꯑꯥꯌꯥꯠ ꯑꯃꯅ ꯋꯥꯌꯦꯜ ꯇꯧꯕꯤꯔꯤ ꯑꯩꯈꯣꯏꯗ꯫ وامتازوا اليوم أيها المجرمون. ꯃꯨꯖꯔꯤꯝꯗꯤ ꯒꯨꯅꯥꯒꯥꯔꯕꯨ ꯀꯧꯏ꯫ ꯒꯨꯅꯥꯒꯥꯔ ꯍꯥꯏꯕꯁꯤ ꯌꯨ ꯊꯛꯄꯗꯨꯇ ꯒꯨꯅꯥꯒꯥꯔ ꯅꯠꯇꯦ, ꯆꯤꯟ ꯊꯤꯕꯗꯨꯇ ꯒꯨꯅꯥꯒꯥꯔ ꯅꯠꯇꯦ, ꯁꯦꯟꯗꯣꯏ ꯆꯥꯕꯗꯨꯇ ꯒꯨꯅꯥꯒꯥꯔ ꯅꯠꯇꯦ, ꯖꯨꯋꯥꯔ ꯁꯥꯟꯅꯕꯗꯨꯇ ꯒꯨꯅꯥ ꯅꯠꯇꯦ꯫ ꯖꯤꯇꯅꯦ ꯚꯤ ꯉꯝꯈꯩ ꯑꯃꯃꯝ ꯊꯝꯃꯤꯕ ꯉꯝꯈꯩꯗꯨꯗꯒꯤ ꯑꯥꯎꯠ ꯑꯣꯏꯔꯒ ꯂꯝꯍꯦꯜꯂꯤꯕ ꯄꯨꯝꯅꯃꯛꯇꯨ ꯒꯨꯅꯥꯅꯤ꯫ ꯍꯥꯏꯔꯤꯕ ꯃꯨꯖꯔꯤꯝ ꯀꯥꯡꯕꯨꯗꯣ ꯀꯌꯥꯃꯠꯀꯤ ꯅꯨꯃꯤꯠꯇ ꯇꯣꯉꯥꯟꯅ ꯂꯦꯞꯍꯟꯒꯅꯤ, ꯃꯨꯖꯔꯤꯝ ꯑꯣꯏꯗꯕꯅ ꯇꯣꯉꯥꯟꯅ ꯂꯦꯞꯍꯟꯒꯅꯤ꯫ ꯒꯨꯅꯥ ꯂꯩꯕꯒ ꯒꯨꯅꯥ ꯂꯩꯇꯕꯒ, ꯃꯆꯥ ꯃꯋꯥꯒꯤ ꯁꯦꯕꯥ ꯇꯧꯕꯤ ꯅꯨꯄꯤꯒ ꯇꯧꯈꯤꯗꯕꯤ ꯅꯨꯄꯤꯒ ꯄꯨꯟꯒꯗ꯭ꯔꯥ ꯄꯨꯜꯂꯣꯏ? ꯃꯄꯥ ꯃꯃꯥꯒꯤ ꯁꯦꯕꯥ ꯇꯧꯈꯤꯕ ꯑꯧꯂꯥꯗꯇꯨꯒ ꯇꯧꯈꯤꯗꯕ ꯑꯧꯂꯥꯗꯇꯨꯒ ꯄꯨꯟꯒꯗ꯭ꯔꯥ ꯄꯨꯜꯂꯣꯏ? ꯇꯣꯉꯥꯟ ꯇꯣꯉꯥꯟꯅ ꯂꯦꯞꯍꯟꯒꯅꯤ꯫ ꯂꯦꯞꯍꯜꯂꯛꯄ ꯃꯤꯀꯨꯞ ꯑꯗꯨꯒꯤꯗꯨꯗ ꯑꯃꯨꯛꯀ ꯁꯨꯔꯥ ꯌꯥꯁꯤꯟꯒꯤ ꯑꯥꯌꯥꯠ ꯑꯃꯗ ꯑꯜꯂꯥꯅ ꯐꯖꯅ ꯑꯃꯨꯛꯀ ꯑꯩꯈꯣꯏꯗ ꯚꯥꯞ ꯇꯥꯍꯜꯂꯤ꯫ اليوم نختم على أفواههم، تكلمنا أيديهم، وتشهد أرجلهم